VDF personal ꯑꯃ ꯁꯤꯗꯨꯅ ꯂꯩꯔꯝꯂꯦ꯫ ꯉꯁꯤ ꯑꯌꯨꯛ ꯄꯨꯡ 8ꯒ ꯃꯤꯅꯤꯠ 50ꯔꯣꯝ ꯇꯥꯕ ꯃꯇꯝꯗ VDF personal ꯑꯃ ꯃꯁꯥꯒꯤ ꯄꯣꯁꯇ ꯁꯤꯗꯨꯅ ꯂꯩꯔꯝꯂꯦ ꯍꯥꯏꯔꯤ꯫ ꯂꯩꯈꯤꯗ꯭ꯔꯕ VDF personal ꯑꯗꯨꯒꯤ ꯃꯃꯤꯡ KH ꯁꯤꯡꯍꯖꯤꯠ ꯁꯤꯡ ꯀꯧꯏ꯫ ꯏꯝꯐꯥꯜ ꯋꯦꯁ ꯗꯤꯁꯇ꯭ꯔꯤꯛꯀꯤ ꯃꯥꯂꯣꯝꯗꯒꯤꯅꯤ꯫ ꯃꯍꯥꯛ ꯁꯦꯛꯃꯥꯏ ꯂꯥꯏꯄꯥꯠ ꯄꯔꯥꯎꯗ ꯂꯩꯕ VDFꯀꯤ ꯄꯣꯁꯇ ꯗ꯭ꯌꯨꯇꯤ ꯇꯧꯗꯨꯅ ꯂꯩꯕꯅꯤ꯫ ꯉꯁꯤ ꯑꯌꯨꯛ ꯄꯣꯁ ꯑꯗꯨꯗ ꯂꯩꯕ ꯃꯁꯥꯒꯤ ꯐꯃꯨꯡꯗ ꯁꯤꯗꯨꯅ ꯂꯩꯔꯝꯕꯅꯤ ꯍꯥꯏꯔꯤ꯫ ꯍꯧꯖꯤꯛ ꯐꯥꯎꯕꯒꯤ ꯑꯣꯏꯅ ꯃꯍꯥꯛ ꯃꯇꯧ ꯀꯔꯝꯅ ꯁꯤꯔꯝꯂꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯄꯨꯂꯤꯁꯅ ꯊꯧꯗꯣꯛ ꯑꯗꯨꯒ ꯃꯔꯤ ꯂꯩꯅꯅ UD case ꯑꯃ ꯂꯧꯈꯠꯈꯤꯕꯒ ꯂꯣꯏꯅꯅ ꯑꯁꯤꯕ ꯍꯛꯆꯥꯡ PM ꯇꯧꯅꯕꯒꯤꯗꯃꯛ ꯔꯤꯝꯁꯀꯤ ꯃꯤꯔꯦꯜ ꯁꯪꯗ ꯊꯝꯈ꯭ꯔꯦ ꯍꯥꯏꯔꯤ꯫ ꯃꯩꯇꯩꯒ ꯀꯨꯀꯤꯒ ꯌꯥꯅꯕ ꯄꯨꯔꯛꯇ꯭ꯔꯤ ꯐꯥꯎꯕ ꯂꯩꯉꯥꯛ ꯁꯦꯝꯕ ꯋꯥꯒꯅꯤ ꯍꯥꯏꯕ ꯑꯃꯤꯠ ꯁꯥꯍꯒꯤ ꯋꯥꯐꯝ ꯑꯀꯟꯕ ꯃꯑꯣꯡꯗ ꯌꯥꯅꯤꯡꯗꯦ, ꯁꯨꯖꯥꯇꯥ꯫ ꯃꯩꯇꯩꯒ ꯀꯨꯀꯤꯒ ꯌꯥꯅꯕ ꯄꯨꯔꯛꯇ꯭ꯔꯤꯕ ꯐꯥꯎꯕ ꯑꯅꯧꯕ ꯂꯩꯉꯥꯛ ꯑꯃ ꯁꯦꯝꯕ ꯋꯥꯒꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕ ꯋꯥꯐꯝꯕꯨ ꯏꯃꯥꯒꯤ ꯃꯩꯔꯥꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯏꯃꯥꯒꯤ ꯃꯩꯔꯥꯒꯤ ꯄ꯭ꯔꯁꯤꯗꯦꯟꯠ ꯊꯣꯛꯆꯣꯝ ꯁꯨꯖꯥꯇꯥꯅ ꯐꯣꯡꯗꯣꯛꯈꯤꯕꯗ, ꯅꯨꯃꯤꯠ ꯈꯔꯅꯤꯒꯤ ꯃꯃꯥꯡꯗ ꯂꯧꯕꯨꯛꯇ ꯊꯕꯛ ꯁꯨꯗꯨꯅ ꯂꯩꯔꯤꯕ ꯂꯧꯃꯤꯁꯤꯡꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯊꯔꯛꯇꯨꯅ ꯈꯨꯠ ꯊꯥꯔꯛꯈꯤꯕꯒꯤ ꯊꯧꯑꯣꯡꯁꯤꯡ ꯊꯣꯛꯂꯤꯉꯩ ꯆꯩꯔꯛꯇ ꯑꯣꯟꯅ ꯇꯩꯅꯕꯗ ꯋꯥꯐꯝ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯔꯛꯈꯤꯕ ꯑꯁꯤ ꯌꯥꯅꯤꯡꯗꯦ꯫ ꯋꯥꯐꯝ ꯑꯁꯤꯗ ꯃꯅꯤꯄꯨꯔꯒꯤ ꯂꯩꯔꯤꯕ BJP MLAꯁꯤꯡꯅ ꯌꯥꯅꯤꯡꯗꯕ ꯐꯣꯡꯗꯣꯛꯇ꯭ꯔꯤꯕ ꯀꯔꯤꯒꯤꯅꯣ ꯍꯥꯏꯈꯤ꯫ ꯃꯍꯥꯛꯅ ꯃꯈꯥ ꯇꯥꯅ ꯂꯝꯗꯝ ꯑꯁꯤꯗ ꯊꯣꯛꯂꯤꯕ ꯆꯍꯤ 2 ꯍꯦꯜꯂꯕ ꯏꯔꯥꯡ ꯑꯁꯤ ꯀꯝꯃ꯭ꯌꯨꯅꯦꯜ ꯀ꯭ꯔꯥꯏꯁꯤꯁꯅꯤ ꯍꯥꯏꯔꯒ ꯌꯥꯒꯗ꯭ꯔꯥ? ꯃꯤꯌꯥꯝꯒꯤ ꯃꯤꯍꯨꯠ ꯑꯣꯏꯅ ꯂꯩꯔꯕꯁꯤꯡꯗ ꯃꯈꯣꯏꯅ ꯂꯧꯒꯗꯕ ꯊꯧꯗꯥꯡ ꯑꯁꯤ ꯀꯔꯤꯅꯣ ꯍꯥꯏꯕ ꯋꯥꯍꯪ ꯍꯪꯕꯒꯤ ꯃꯇꯝ ꯌꯧꯔꯛꯂꯦ ꯍꯥꯏꯈꯤ꯫ ꯃꯔꯝ ꯑꯗꯨꯅ ꯑꯊꯨꯕ ꯃꯇꯝꯗ ꯃꯤꯌꯥꯝꯒꯤ ꯃꯤꯍꯨꯠ ꯑꯣꯏꯔꯤꯕ MLAꯁꯤꯡꯅ ꯃꯤꯌꯥꯝ ꯃꯔꯛꯇ ꯊꯣꯔꯛꯇꯨꯅ ꯋꯥꯔꯤ ꯁꯥꯟꯅꯅꯕ ꯃꯊꯧ ꯇꯥꯔꯦ ꯍꯥꯏꯅꯁꯨ ꯁꯨꯖꯥꯇꯥꯅ ꯃꯈꯥ ꯇꯥꯅ ꯐꯣꯡꯗꯣꯛꯈꯤ꯫ ꯑꯦꯅꯤ ꯀꯨꯀꯤ ꯇ꯭ꯔꯥꯏꯕ ꯂꯧꯊꯣꯛꯄꯒꯤ ꯋꯥꯐꯝ ꯃꯥꯔꯒꯤ ꯂꯨꯞꯅ ꯁꯧꯒꯠꯂꯛꯂꯤ꯫ ꯃꯅꯤꯄꯨꯔꯒꯤ ꯁꯦꯗꯨꯜ ꯇ꯭ꯔꯥꯏꯕꯀꯤ ꯂꯤꯁꯇꯒꯤ ꯑꯦꯅꯤ ꯀꯨꯀꯤ ꯇ꯭ꯔꯥꯏꯕ ꯂꯧꯊꯣꯛꯀꯗꯕꯅꯤ ꯍꯥꯏꯕ ꯊꯥꯗꯧ ꯏꯟꯄꯤ ꯃꯅꯤꯄꯨꯔ ꯑꯃꯁꯨꯡ ꯃꯩꯇꯩ ꯑꯦꯂꯥꯌꯟꯁꯀꯤ ꯗꯤꯃꯥꯟꯗ ꯃꯥꯔ ꯐꯨꯔꯨꯞꯀꯤ ꯃꯔꯨꯑꯣꯏꯕ ꯂꯨꯞ ꯑꯃ ꯑꯣꯏꯔꯤꯕ ꯃꯥꯔ ꯇꯂꯥꯡꯕꯥꯜꯅ ꯁꯧꯒꯠꯂꯛꯂꯤ꯫ ꯂꯨꯞ ꯑꯁꯤꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏ, ꯊꯥꯗꯧ ꯏꯟꯄꯤ ꯃꯅꯤꯄꯨꯔ ꯑꯃꯁꯨꯡ ꯃꯩꯇꯩ ꯑꯦꯂꯥꯌꯟꯁꯅ ꯉꯔꯥꯡ ꯌꯨꯅꯤꯌꯟ ꯃꯤꯅꯤꯁꯇꯔ ꯐꯣꯔ ꯇ꯭ꯔꯥꯏꯕꯦꯜ ꯑꯦꯐꯤꯌꯔꯁ ꯖꯨꯋꯦꯜ ꯑꯣꯔꯥꯝꯗ ꯊꯥꯈꯤꯕ ꯃꯦꯃꯣꯔꯦꯟꯗꯝ ꯑꯗꯨ ꯃꯄꯨꯡ ꯐꯥꯅ ꯁꯧꯒꯠꯂꯤ꯫ ꯃꯅꯤꯄꯨꯔꯗ ꯍꯧꯖꯤꯛ ꯑꯣꯐꯤꯁꯤꯌꯦꯜ ꯑꯣꯏꯅ ꯐꯨꯔꯨꯞ 32 ꯁꯦꯗꯨꯜ ꯇ꯭ꯔꯥꯏꯕꯀꯤ ꯂꯤꯁꯇ ꯌꯥꯎꯔꯤ꯫ ꯃꯁꯤꯗ ꯑꯦꯅꯤ ꯀꯨꯀꯤ ꯇ꯭ꯔꯥꯏꯕ ꯍꯥꯏꯕ ꯋꯥꯐꯝ ꯄꯨꯁꯤꯜꯂꯛꯇꯨꯅ ꯃꯤꯌꯥꯝꯗ ꯆꯃꯝꯅꯕ ꯊꯣꯛꯍꯟꯕ ꯆꯨꯝꯗꯦ꯫ ꯀꯨꯀꯤ ꯇ꯭ꯔꯥꯏꯕ ꯅꯠꯇ꯭ꯔꯒ ꯑꯦꯅꯤ ꯀꯨꯀꯤ ꯇ꯭ꯔꯥꯏꯕ ꯍꯥꯏꯕ ꯋꯥꯐꯝ ꯄꯨꯁꯤꯜꯂꯛꯇꯨꯅ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯃꯁꯦꯜꯒꯤ ꯃꯔꯛꯇ ꯋꯥꯈꯜ ꯇꯥꯅꯗꯕꯒꯤ ꯊꯧꯗꯣꯛ ꯊꯣꯛꯍꯟꯗꯅꯕ ꯁꯤꯜꯂꯣꯏꯗꯕꯅꯤ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯃꯅꯤꯄꯨꯔ ꯂꯩꯉꯥꯛꯀꯤ ꯔꯦꯀꯣꯔꯗ ꯑꯃꯒꯤ ꯃꯇꯨꯡ ꯏꯟꯅ ꯑꯦꯅꯤ ꯀꯨꯀꯤ ꯇ꯭ꯔꯥꯏꯕꯀꯤ ꯃꯅꯨꯡ ꯆꯜꯂꯤꯕ ꯐꯨꯔꯨꯞꯁꯤꯡꯗꯤ ꯒꯥꯡꯇꯦ, ꯃꯥꯔ, ꯄꯥꯏꯇꯦ, ꯁꯤꯝꯇꯦ, ꯁꯥꯇꯦ, ꯊꯥꯗꯧ, ꯚꯥꯏꯐꯨꯏ, ꯖꯧ ꯑꯃꯁꯨꯡ ꯃꯥꯇꯦꯅꯤ꯫ ꯑꯦꯅꯤ ꯂꯨꯁꯥꯏ ꯇ꯭ꯔꯥꯏꯕꯀꯤ ꯃꯅꯨꯡ ꯆꯜꯂꯤꯕ ꯂꯨꯞꯁꯤꯡꯗꯤ ꯔꯥꯜꯇꯦ ꯑꯃꯁꯨꯡ ꯃꯤꯖꯣꯅꯤ꯫ ꯑꯦꯅꯤ ꯅꯥꯒꯥ ꯇ꯭ꯔꯥꯏꯕꯀꯤ ꯃꯅꯨꯡ ꯆꯜꯂꯤꯕ ꯐꯨꯔꯨꯞꯁꯤꯡꯗꯤ ꯑꯥꯏꯃꯣꯜ, ꯑꯅꯥꯜ, ꯑꯪꯒꯥꯃꯤ, ꯆꯤꯔꯨ, ꯆꯣꯊꯦ, ꯀꯕꯨꯏ, ꯃꯥꯎ, ꯃꯔꯥꯝ, ꯃꯔꯤꯡ, ꯃꯣꯟꯁꯥꯡ ꯑꯃꯁꯨꯡ ꯃꯣꯌꯣꯟ ꯑꯁꯤꯅꯆꯤꯡꯕꯅꯤ꯫ ꯃꯤꯑꯣꯏꯕꯗ ꯑꯣꯛꯀꯤ ꯀꯤꯗꯅꯤ ꯍꯥꯔꯠ ꯇ꯭ꯔꯥꯟꯁꯄ꯭ꯂꯥꯟꯠ ꯇꯧꯕꯒꯤ ꯊꯧꯔꯥꯡ ꯃꯥꯏ ꯄꯥꯛꯂꯦ꯫ ꯃꯥꯂꯦꯝꯗ ꯑꯍꯥꯟꯕ ꯑꯣꯏꯅ ꯍꯥꯔꯚꯥꯔꯗ ꯃꯦꯗꯤꯀꯦꯜ ꯁ꯭ꯀꯨꯜ, HNHꯀꯤ ꯐꯤꯖꯤꯂꯤꯌꯟ ꯁꯥꯏꯟꯇꯤꯁꯠꯁꯤꯡꯒꯤ ꯇꯤꯝ ꯑꯃꯅ ꯃꯤꯑꯣꯏꯕꯗ ꯑꯣꯛꯀꯤ ꯀꯤꯗꯅꯤ ꯇ꯭ꯔꯥꯟꯁꯄ꯭ꯂꯥꯟꯠ ꯇꯧꯕ ꯉꯝꯈ꯭ꯔꯦ꯫ ꯃꯗꯨꯅ ꯃꯔꯝ ꯑꯣꯏꯔꯒ ꯃꯇꯨꯡ ꯇꯥꯔꯛꯄꯗ ꯃꯤꯑꯣꯏꯕꯒꯤ ꯌꯥꯝꯅ ꯃꯔꯨꯑꯣꯏꯕ ꯀꯌꯥꯠꯁꯤꯡ ꯑꯣꯏꯔꯤꯕ ꯍꯥꯔꯠ ꯑꯃꯁꯨꯡ ꯀꯤꯗꯅꯤ ꯐꯦꯜ ꯑꯣꯏꯕ ꯃꯤꯑꯣꯏ ꯀꯌꯥꯒꯤ ꯄꯨꯟꯁꯤ ꯀꯟꯕ ꯉꯝꯂꯒꯅꯤ ꯍꯥꯏꯅ ꯊꯥꯖꯅꯔꯤ꯫ ꯃꯦꯁꯥꯆꯨꯁꯦꯠꯁ ꯖꯦꯅꯔꯦꯜ ꯍꯣꯁꯄꯤꯇꯥꯜꯗ ꯄꯥꯏꯈꯠꯈꯤꯕ ꯊꯧꯔꯥꯡ ꯑꯗꯨꯅ ꯀꯤꯗꯅꯤ ꯐꯦꯜ ꯑꯣꯏꯔꯕ ꯑꯦꯟꯗ ꯁ꯭ꯇꯦꯖ ꯀꯤꯗꯅꯤ ꯐꯦꯂꯔ ꯄꯦꯁꯦꯟꯠꯁꯤꯡꯗ ꯑꯅꯧꯕ ꯑꯥꯁꯥꯒꯤ ꯃꯉꯥꯜ ꯑꯃ ꯄꯤꯔꯤ꯫ ꯍꯧꯖꯤꯛ ꯍꯧꯖꯤꯛ ꯃꯥꯂꯦꯝꯗ ꯀꯤꯗꯅꯤ ꯗꯣꯅꯦꯠ ꯇꯧꯕꯤꯅꯕ ꯃꯤꯑꯣꯏ ꯃꯔꯥꯡ ꯀꯥꯏꯅ ꯂꯩꯇꯕ ꯃꯔꯝꯅ ꯑꯅꯧꯕ ꯊꯧꯔꯥꯡ ꯑꯁꯤ ꯃꯤꯑꯣꯏꯕ ꯈꯨꯟꯅꯥꯏꯗ ꯌꯥꯝꯅ ꯅꯨꯡꯉꯥꯏꯕ ꯄꯥꯎ ꯑꯃ ꯑꯣꯏꯅ ꯂꯧꯅꯔꯤ꯫ ꯃꯦꯁꯥꯆꯨꯁꯦꯠꯁꯀꯤ ꯋꯦꯃꯥꯎꯊꯇ ꯂꯩꯕ ꯃꯁꯥꯒꯤ ꯆꯍꯤ 62 ꯁꯨꯔꯕ ꯃꯤꯑꯣꯏ ꯑꯃꯅ ꯄꯨꯡ 4 ꯆꯨꯞꯅ ꯑꯣꯄꯔꯦꯁꯟ ꯇꯧꯔꯒ ꯑꯣꯛꯀꯤ ꯀꯤꯗꯅꯤ ꯇ꯭ꯔꯥꯟꯁꯄ꯭ꯂꯥꯟꯠ ꯇꯧꯈꯤꯕꯅꯤ꯫ ꯍꯥꯏꯔꯤꯕ ꯃꯤꯑꯣꯏ ꯑꯗꯨ ꯗꯥꯏꯕꯦꯇꯤꯁ ꯅꯥꯕꯒ ꯂꯣꯏꯅꯅ ꯕ꯭ꯂꯗ ꯄ꯭ꯔꯦꯁꯔ ꯋꯥꯡꯕꯒ ꯂꯣꯏꯅꯅ ꯀ꯭ꯔꯣꯅꯤꯛ ꯀꯤꯗꯅꯤ ꯗꯤꯖꯤꯖ, CKD ꯅꯥꯕꯗꯒꯤ ꯀꯤꯗꯅꯤ ꯐꯦꯜ ꯑꯣꯏꯔꯛꯈꯤꯕꯅꯤ꯫ ꯃꯤꯑꯣꯏ ꯑꯗꯨ ꯍꯥꯟꯅꯁꯨ ꯀꯤꯗꯅꯤ ꯇ꯭ꯔꯥꯟꯁꯄ꯭ꯂꯥꯟꯠ ꯇꯧꯈ꯭ꯔꯕꯅꯤ꯫ ꯃꯃꯥꯡꯗ ꯃꯤꯑꯣꯏ ꯑꯃꯅ ꯗꯣꯅꯦꯠ ꯇꯧꯔꯛꯄ ꯀꯤꯗꯅꯤ ꯇ꯭ꯔꯥꯟꯁꯄ꯭ꯂꯥꯟꯠ ꯇꯧꯈ꯭ꯔꯕꯁꯨ ꯆꯍꯤ 5ꯔꯣꯝ ꯂꯩꯔꯒ ꯑꯃꯨꯛ ꯍꯟꯅ ꯀꯤꯗꯅꯤ ꯐꯦꯜ ꯑꯣꯏꯔꯛꯄꯗꯒꯤ ꯍꯥꯟꯅꯒꯨꯝ ꯍꯣꯁꯄꯤꯇꯥꯜꯗ ꯇꯣꯏꯅ ꯄꯨꯔꯒ ꯗꯥꯏꯂꯥꯏꯁꯤꯁ ꯇꯧꯕ ꯃꯊꯧ ꯇꯥꯔꯛꯈꯤ꯫ ꯍꯥꯔꯚꯥꯔꯗ ꯃꯦꯗꯤꯀꯦꯜ ꯁ꯭ꯀꯨꯜꯒꯤ ꯁꯔꯖꯔꯤ ꯗꯤꯄꯥꯔꯠꯃꯦꯟꯠꯅ ꯁꯥꯡꯂꯕ ꯆꯍꯤ ꯀꯌꯥ ꯆꯣꯛꯊꯕ ꯅꯥꯏꯗꯅ ꯍꯣꯠꯅꯔꯛꯄꯒꯤ ꯃꯍꯩ ꯑꯣꯏꯅ ꯃꯤꯑꯣꯏꯕꯗ ꯑꯣꯛꯀꯤ ꯀꯤꯗꯅꯤ ꯃꯥꯏ ꯄꯥꯛꯅ ꯇ꯭ꯔꯥꯟꯁꯄ꯭ꯂꯥꯟꯠ ꯇꯧꯕ ꯉꯝꯈꯤꯕꯅꯤ꯫ ꯑꯅꯧꯕ ꯊꯧꯔꯥꯡ ꯑꯁꯤꯅ ꯃꯔꯝ ꯑꯣꯏꯔꯒ ꯀꯤꯗꯅꯤ ꯐꯦꯜ ꯑꯣꯏꯔꯕ ꯃꯤꯑꯣꯏ ꯃꯤꯂꯤꯌꯟ ꯀꯌꯥꯗ ꯍꯤꯡꯅꯕꯒꯤ ꯑꯅꯧꯕ ꯑꯥꯁꯥ ꯑꯃ ꯄꯤꯕ ꯉꯝꯂꯒꯅꯤ ꯍꯥꯏꯅ ꯊꯥꯖꯅꯔꯤ꯫ ꯔꯤꯁꯔꯆꯔꯁꯤꯡꯅ ꯍꯧꯖꯤꯛ ꯍꯧꯖꯤꯛ ꯑꯇꯣꯞꯄ ꯁꯥ ꯃꯈꯜ ꯈꯔꯗꯒꯤ ꯂꯧꯊꯣꯛꯄ ꯑꯣꯔꯒꯥꯟ ꯅꯠꯇ꯭ꯔꯒ ꯇꯤꯁꯨꯁꯤꯡ ꯃꯤꯑꯣꯏꯕꯗ ꯇ꯭ꯔꯥꯟꯁꯄ꯭ꯂꯥꯟꯠ ꯇꯧꯅꯕꯒꯤ ꯊꯧꯔꯥꯡ ꯂꯧꯈꯠꯅꯕ ꯍꯣꯠꯅꯔꯤ꯫ ꯖꯦꯅꯣ ꯇ꯭ꯔꯥꯟꯁꯄ꯭ꯂꯥꯟꯇꯦꯁꯟ ꯍꯥꯏꯅ ꯈꯪꯅꯕ ꯊꯧꯔꯥꯡ ꯑꯁꯤꯅ ꯃꯔꯝ ꯑꯣꯏꯔꯒ ꯃꯥꯂꯦꯝꯗ ꯍꯧꯖꯤꯛ ꯃꯤꯑꯣꯏꯕꯒꯤ ꯑꯣꯔꯒꯥꯟ ꯇ꯭ꯔꯥꯟꯁꯄ꯭ꯂꯥꯟꯠ ꯇꯧꯕꯗ ꯊꯦꯡꯅꯔꯤꯕ ꯗꯣꯅꯔ ꯋꯥꯠꯄꯒꯤ ꯈꯨꯗꯣꯡꯆꯥꯗꯕꯁꯤꯡ ꯈꯔ ꯃꯈꯩ ꯀꯣꯛꯍꯟꯕ ꯉꯝꯂꯒꯅꯤ ꯍꯥꯏꯅ ꯊꯥꯖꯅꯔꯤ꯫ United Network for Organ Sharing, UNOSꯀꯤ ꯔꯤꯄꯣꯔꯠ ꯃꯇꯨꯡ ꯏꯟꯅ ꯃꯥꯂꯦꯝꯗ ꯍꯧꯖꯤꯛ ꯃꯤꯑꯣꯏ ꯀ꯭ꯔꯣꯔ 1ꯔꯣꯝ ꯑꯣꯔꯒꯥꯟ ꯇ꯭ꯔꯥꯟꯁꯄ꯭ꯂꯥꯟꯠ ꯇꯧꯕ ꯃꯊꯧ ꯇꯥꯕ ꯃꯔꯝꯅ ꯈꯨꯗꯣꯡꯆꯥꯕ ꯇꯥꯟꯖꯥ ꯉꯥꯏꯗꯨꯅ ꯂꯩꯔꯤ꯫ ꯑꯗꯨꯕꯨ ꯑꯣꯔꯒꯥꯟ ꯗꯣꯅꯦꯠ ꯇꯧꯕꯤꯅꯕ ꯗꯣꯅꯔ ꯂꯩꯇꯕꯅ ꯃꯔꯝ ꯑꯣꯏꯔꯒ ꯃꯤꯑꯣꯏ 1,700ꯂꯣꯝ ꯅꯨꯃꯤꯠ ꯈꯨꯗꯤꯡꯒꯤ ꯁꯤꯔꯤ꯫ ꯇ꯭ꯔꯥꯟꯁꯄ꯭ꯂꯥꯟꯠ ꯇꯧꯅꯕꯒꯤꯗꯃꯛ ꯈ꯭ꯋꯥꯏꯗꯒꯤ ꯃꯊꯧ ꯇꯥꯕ ꯃꯤꯑꯣꯏꯕꯒꯤ ꯑꯣꯔꯒꯥꯟꯗꯤ ꯀꯤꯗꯅꯤꯅꯤ ꯍꯥꯏꯅ Journal of the American Society of ꯅꯦꯐ꯭ꯔꯣꯂꯣꯖꯤꯗ ꯐꯣꯡꯂꯛꯄ ꯔꯤꯄꯣꯔꯠ ꯑꯃꯅ ꯍꯥꯏꯔꯤ꯫ ꯑꯣꯔꯒꯥꯟꯒꯤ ꯑꯋꯥꯠꯄ ꯂꯩꯍꯟꯗꯅꯕꯒꯤ ꯃꯇꯥꯡꯗ ꯏꯍꯥꯟ ꯍꯥꯟꯅ ꯂꯧꯈꯠꯈꯤꯕ ꯊꯧꯔꯥꯡꯗꯤ ꯑꯣꯛꯀꯤ ꯀꯤꯗꯅꯤ ꯂꯧꯊꯣꯛꯂꯒ ꯃꯤꯑꯣꯏꯕꯗ ꯄꯥꯟꯁꯤꯟꯕꯗ ꯍꯦꯟꯅ ꯈꯨꯗꯣꯡꯆꯥꯍꯟꯅꯕꯒꯤꯗꯃꯛ ꯖꯦꯅꯦꯇꯤꯀꯦꯜꯂꯤ ꯃꯣꯗꯤꯐꯥꯏ ꯇꯧꯕꯅꯤ꯫ ꯍꯧꯈꯤꯕ ꯆꯍꯤ 5 ꯔꯣꯝ ꯃꯥꯁꯥꯆꯨꯁꯦꯠꯁ ꯖꯦꯅꯔꯦꯜ ꯍꯣꯁꯄꯤꯇꯥꯜ ꯑꯃꯁꯨꯡ ꯏꯖꯦꯅꯦꯁꯤꯁꯅ ꯍꯤꯔꯝ ꯑꯁꯤꯒꯤ ꯃꯇꯥꯡꯗ ꯀꯨꯞꯅ ꯊꯤꯖꯤꯜꯂꯒ ꯃꯄꯨꯡ ꯐꯥꯕ ꯔꯤꯄꯣꯔꯠ ꯑꯃ ꯅꯦꯆꯔ ꯖꯔꯅꯦꯜꯗ ꯐꯣꯡꯂꯛꯈꯤꯕꯅꯤ꯫ ꯔꯤꯝꯁ ꯍꯣꯁꯄꯤꯇꯥꯜꯗ ꯊꯕꯛ ꯍꯥꯞꯄꯤꯒꯅꯤ ꯑꯃꯗꯤ ꯊꯤꯀꯥ ꯄꯤꯒꯅꯤ ꯍꯥꯏꯗꯨꯅ ꯃꯤꯑꯣꯏ ꯀꯌꯥꯗꯒꯤ ꯁꯦꯜ ꯈꯣꯝꯒꯠꯄ ꯒꯦꯡ ꯈꯨꯠꯄꯨ ꯑꯃ ꯂꯩꯔꯦ꯫ AIIMSꯀꯤ ꯊꯥꯛꯇ ꯄꯨꯈꯠꯅꯕ ꯍꯣꯠꯅꯔꯤꯕ Regional Institute of Medical Sciences, RIMS, ꯏꯝꯐꯥꯜꯒꯤ ꯃꯜꯇꯤꯇꯥꯁꯀꯤꯡ ꯁ꯭ꯇꯥꯐ, MTSꯀꯤ ꯄꯣꯁꯇ ꯊꯕꯛ ꯍꯥꯞꯄꯤꯒꯅꯤ ꯍꯥꯏꯅ ꯂꯝꯗꯝ ꯑꯁꯤꯒꯤ ꯂꯥꯏꯔꯤꯛ ꯂꯥꯏꯁꯨ ꯍꯩꯔꯕ ꯊꯕꯛ ꯊꯤꯔꯤꯕ ꯅꯍꯥ ꯀꯌꯥꯗꯒꯤ ꯃꯤꯑꯣꯏ ꯈꯨꯠꯄꯨ ꯑꯃꯅ ꯅꯝꯊꯥꯛ ꯇꯧꯗꯨꯅ ꯌꯥꯝꯂꯕ ꯁꯦꯟꯐꯝꯁꯤꯡ ꯂꯧꯊꯣꯛꯈ꯭ꯔꯦ꯫ ꯍꯥꯏꯔꯤꯕ ꯊꯧꯗꯣꯛ ꯑꯁꯤꯗ ꯔꯤꯝꯁꯀꯤ ꯃꯀꯣꯛ ꯊꯣꯡꯕ ꯑꯣꯐꯤꯁꯤꯌꯦꯜ, ꯏꯃꯨꯡ ꯃꯅꯨꯡꯒꯤ ꯃꯤꯑꯣꯏꯁꯤꯡ ꯑꯃꯗꯤ ꯑꯣꯐꯤꯁꯤꯌꯦꯜꯁꯤꯡꯒ ꯅꯛꯅꯅ ꯂꯩꯕ ꯁ꯭ꯇꯥꯐꯁꯤꯡ ꯆꯥꯎꯅ ꯆꯦꯟꯅꯔꯝꯕ ꯌꯥꯕꯒꯤ ꯆꯤꯡꯅꯕ ꯂꯩꯔꯦ ꯍꯥꯏꯔꯤ꯫ ꯍꯤꯔꯝ ꯑꯁꯤꯒꯤ ꯃꯇꯥꯡꯗ ꯄꯥꯎꯆꯦꯁꯤꯅ ꯐꯪꯕ ꯄꯥꯎꯒꯤ ꯃꯇꯨꯡ ꯏꯟꯅꯗꯤ, ꯂꯝꯗꯝ ꯑꯁꯤꯗ ꯀꯥꯡꯂꯨꯞ ꯑꯅꯤꯒꯤ ꯃꯔꯛꯇ ꯂꯥꯟ ꯊꯣꯛꯇꯨꯅ ꯃꯤꯌꯥꯝꯅ ꯇꯪꯗꯨ ꯂꯩꯇꯥꯗꯅ ꯂꯩꯔꯤꯉꯩ ꯀꯨꯝꯖꯥ 2023ꯒꯤ ꯆꯍꯤ ꯂꯣꯏꯁꯤꯜꯂꯛꯄ ꯁꯔꯨꯛꯇ ꯃꯤꯑꯣꯏ 10 ꯔꯣꯝꯗꯒꯤ ꯔꯤꯝꯁ ꯍꯣꯁꯄꯤꯇꯥꯜꯗ ꯃꯜꯇꯤꯇꯥꯁꯀꯤꯡ ꯁ꯭ꯇꯥꯐ, MTSꯇ ꯊꯕꯛ ꯍꯥꯞꯀꯅꯤ ꯍꯥꯏꯗꯨꯅ ꯃꯤꯑꯣꯏ ꯈꯔꯅ ꯂꯨꯄꯥ ꯂꯥꯈ ꯀꯌꯥ ꯈꯣꯝꯒꯠꯈꯤꯕꯅꯤ꯫ ꯑꯗꯨꯕꯨ ꯉꯁꯤ ꯐꯥꯎꯕꯗ ꯊꯕꯛꯁꯨ ꯍꯥꯞꯄꯤꯗꯅ ꯂꯧꯁꯤꯟꯈꯤꯕ ꯁꯦꯟꯐꯝꯁꯨ ꯍꯟꯗꯣꯛꯄꯤꯗꯅ ꯂꯩꯔꯛꯈꯤꯕꯅꯤ ꯍꯥꯏꯔꯤ꯫ ꯄꯥꯎ ꯑꯁꯤꯅ ꯍꯥꯏ, ꯃꯤꯑꯣꯏ ꯈꯨꯠꯄꯨ ꯑꯁꯤꯅ ꯃꯈꯣꯏꯅ ꯁꯦꯜ ꯂꯧꯁꯤꯜꯂꯨꯔꯤꯕ ꯃꯤꯑꯣꯏꯁꯤꯡ ꯑꯗꯨ ꯁꯨꯡꯁꯣꯏ ꯁꯣꯏꯗꯅ ꯊꯕꯛ ꯍꯥꯞꯀꯅꯤ ꯍꯥꯏꯕꯒꯤ ꯊꯥꯖꯕ ꯀꯌꯥ ꯄꯤꯕꯒ ꯂꯣꯏꯅꯅ ꯇꯣꯉꯥꯟ ꯇꯣꯉꯥꯟꯕ ꯃꯇꯝꯁꯤꯡꯗ ꯔꯤꯝꯁ ꯍꯣꯁꯄꯤꯇꯥꯜꯒꯤ ꯑꯀꯛꯅꯕ ꯃꯐꯝꯁꯤꯡꯗꯒꯤ ꯔꯤꯝꯁ ꯍꯣꯁꯄꯤꯇꯥꯜꯒꯤ ꯃꯀꯣꯛ ꯊꯣꯡꯕ ꯑꯣꯐꯤꯁꯤꯌꯦꯜ ꯑꯃꯒꯤ ꯗ꯭ꯔꯥꯏꯚꯔꯅꯤ ꯍꯥꯏꯕ ꯏꯝꯐꯥꯜ ꯏꯁꯇꯒꯤ ꯃꯤꯑꯣꯏ ꯑꯃꯅ ꯇꯣꯉꯥꯟ ꯇꯣꯉꯥꯟꯕ ꯃꯤꯑꯣꯏ ꯈꯔꯗꯒꯤ ꯂꯨꯄꯥ ꯂꯥꯈ ꯀꯌꯥ ꯂꯧꯊꯣꯛꯂꯝꯕꯅꯤ ꯍꯥꯏꯔꯤ꯫ ꯄꯥꯎ ꯑꯁꯤꯅ ꯃꯈꯥ ꯇꯥꯔꯤꯕꯗꯤ, ꯗ꯭ꯔꯥꯏꯚꯔ ꯑꯣꯏꯔꯤꯕꯅꯤ ꯍꯥꯏꯔꯤꯕ ꯃꯤꯑꯣꯏ ꯑꯗꯨꯅ ꯃꯤꯑꯣꯏ ꯇꯔꯨꯛꯇꯒꯤ ꯌꯥꯝꯂꯕ ꯁꯦꯟꯐꯝꯁꯤꯡ ꯂꯧꯊꯣꯛꯈꯤꯕ ꯑꯗꯨ ꯑꯣꯐꯤꯁꯤꯌꯦꯜ ꯑꯣꯏꯔꯤꯕ ꯃꯤꯑꯣꯏ ꯑꯗꯨꯒꯤ ꯂꯣꯏꯅꯕꯤꯒꯤ ꯄꯥꯎꯇꯥꯛ ꯃꯇꯨꯡ ꯏꯟꯅ ꯂꯧꯈꯠꯈꯤꯕꯅꯤ꯫ ꯑꯗꯨꯕꯨ ꯍꯧꯖꯤꯛ ꯁꯦꯜ ꯂꯧꯊꯣꯛꯈꯤꯕ ꯗ꯭ꯔꯥꯏꯚꯔ ꯑꯁꯤꯒꯤ ꯃꯋꯥ ꯃꯄꯥꯎ ꯑꯃꯠꯇ ꯇꯥꯈꯤꯗ꯭ꯔꯦ ꯍꯥꯏꯔꯤ꯫ ꯑꯣꯏꯔꯛꯂꯤꯕ ꯐꯤꯚꯝ ꯑꯁꯤꯅ ꯃꯔꯝ ꯑꯣꯏꯔꯒ ꯌꯥꯝꯂꯕ ꯁꯦꯟꯐꯝꯁꯤꯡ ꯂꯧꯁꯤꯟꯈ꯭ꯔꯒ ꯊꯕꯛꯁꯨ ꯍꯥꯞꯄꯤꯗꯕꯗꯒꯤ ꯇꯧꯐꯝ ꯈꯪꯗ꯭ꯔꯕ ꯃꯤꯑꯣꯏꯁꯤꯡ ꯑꯗꯨ ꯄꯨꯟꯁꯤꯟꯅꯗꯨꯅ ꯃꯅꯤꯄꯨꯔꯒꯤ ꯆꯤꯐ ꯁꯦꯀ꯭ꯔꯦꯇꯔꯤꯗ ꯊꯧꯗꯣꯛ ꯑꯗꯨꯒꯤ ꯃꯇꯥꯡꯗ ꯋꯥꯀꯠꯅꯕ ꯆꯤꯐ ꯁꯦꯀ꯭ꯔꯦꯇꯔꯤꯒꯤ ꯑꯣꯐꯤꯁꯇ ꯂꯥꯛꯂꯝꯕ ꯂꯩꯔꯦ ꯍꯥꯏꯔꯤ꯫ ꯑꯗꯨꯕꯨ ꯆꯤꯐ ꯁꯦꯀ꯭ꯔꯦꯇꯔꯤꯒꯤ ꯑꯆꯤꯟꯕ ꯂꯩꯕꯅ ꯎꯅꯕꯗꯤ ꯐꯪꯈꯤꯗ꯭ꯔꯦ꯫ ꯑꯊꯨꯕ ꯃꯇꯝꯒꯤ ꯃꯅꯨꯡꯗ ꯎꯅꯔꯕ ꯌꯥꯏ ꯍꯥꯏꯔꯤ꯫ ꯄꯥꯎ-ꯆꯦ ꯑꯁꯤꯅ ꯊꯤꯖꯤꯜꯂꯨꯕꯗ ꯐꯪꯂꯛꯈꯤꯕ ꯄꯥꯎꯒꯤ ꯁꯣꯔꯁ ꯃꯇꯨꯡ ꯏꯟꯅꯗꯤ, ꯆꯤꯐ ꯁꯦꯀ꯭ꯔꯦꯇꯔꯤꯗ ꯋꯥꯀꯠꯅꯕ ꯂꯥꯛꯈꯤꯕ ꯃꯤꯑꯣꯏꯁꯤꯡ ꯑꯗꯨꯅ ꯃꯈꯣꯏꯅ ꯁꯦꯜ ꯄꯤꯈꯤꯕ ꯋꯥꯔꯤ ꯁꯥꯟꯅꯈꯤꯕꯁꯤꯡ ꯑꯗꯨꯒꯤ ꯑꯣꯗꯤꯑꯣ, ꯚꯤꯗꯤꯑꯣ ꯑꯃꯗꯤ ꯐꯣꯇꯣꯅꯆꯤꯡꯕꯁꯨ ꯆꯤꯐ ꯁꯦꯀ꯭ꯔꯦꯇꯔꯤꯗ ꯈꯨꯠꯁꯤꯟꯅꯅꯕ ꯊꯧꯔꯥꯡ ꯇꯧꯗꯨꯅ ꯍꯧꯖꯤꯛ ꯂꯩꯔꯦ ꯍꯥꯏꯔꯤ꯫ ꯑꯃꯔꯣꯝꯗ, ꯔꯤꯝꯁ ꯍꯣꯁꯄꯤꯇꯥꯜꯒꯤ ꯇꯣꯉꯥꯟ ꯇꯣꯉꯥꯟꯕ ꯀꯟꯁꯇ꯭ꯔꯛꯁꯟ ꯋꯥꯔꯛꯁꯤꯡꯗꯁꯨ ꯊꯤꯀꯥ ꯄꯤꯒꯅꯤ ꯍꯥꯏꯗꯨꯅ ꯔꯤꯝꯁꯀꯤ ꯃꯀꯣꯛ ꯊꯣꯡꯕ ꯑꯣꯐꯤꯁꯤꯌꯦꯜ ꯑꯃꯗꯤ ꯏꯃꯨꯡ ꯃꯅꯨꯡꯒꯤ ꯃꯤꯑꯣꯏꯁꯤꯡ ꯌꯥꯎꯕ ꯈꯨꯠꯄꯨ ꯑꯃꯅ ꯊꯤꯀꯥꯗꯥꯔ ꯈꯔꯗꯒꯤ ꯌꯥꯝꯂꯕ ꯁꯦꯟꯐꯝꯁꯤꯡ ꯈꯣꯝꯒꯠꯂꯒ ꯍꯧꯖꯤꯛ ꯐꯥꯎꯕ ꯊꯤꯀꯥ ꯄꯤꯕꯒꯤ ꯃꯍꯨꯠꯇ ꯇꯨꯃꯤꯟꯅ ꯂꯩꯁꯤꯟꯈꯤꯕ, ꯎꯅꯒꯦ ꯍꯥꯏꯔꯕꯁꯨ ꯎꯅꯕꯒꯤ ꯃꯇꯝ ꯐꯥꯎꯕ ꯄꯤꯗꯕꯒꯤ ꯊꯧꯗꯣꯛꯁꯤꯡꯁꯨ ꯊꯣꯛꯂꯦ ꯍꯥꯏꯅꯁꯨ ꯄꯥꯎꯁꯤꯅ ꯃꯈꯥ ꯇꯥꯔꯤ꯫ ꯉꯔꯥꯡ ꯑꯍꯤꯡ ꯅꯣꯡ ꯂꯦꯞꯇꯅ ꯆꯨꯕꯗꯒꯤ ꯃꯌꯥꯡ ꯏꯝꯐꯥꯜ ꯀꯣꯟꯆꯥꯛ ꯃꯈꯥ ꯂꯩꯀꯥꯏꯗ ꯂꯩꯕ ꯌꯨꯝ ꯀꯌꯥ ꯏꯁꯤꯡ ꯊꯨꯝꯖꯤꯟꯈ꯭ꯔꯦ꯫ ꯅꯣꯡ ꯀꯟꯅ ꯆꯨꯕꯅ ꯃꯔꯝ ꯑꯣꯏꯗꯨꯅ ꯃꯌꯥꯡ ꯏꯝꯐꯥꯜ ꯀꯦꯟꯗ꯭ꯔꯒꯤ ꯃꯅꯨꯡ ꯆꯟꯅ ꯂꯩꯕ ꯃꯌꯥꯡ ꯏꯝꯐꯥꯜ ꯀꯣꯟꯆꯥꯛ ꯃꯈꯥ ꯂꯩꯀꯥꯏꯗ ꯂꯩꯕ ꯌꯨꯝꯁꯤꯡ ꯏꯁꯤꯡ ꯊꯨꯝꯖꯤꯟꯈ꯭ꯔꯦ꯫ ꯏꯁꯤꯡ ꯊꯨꯝꯕ ꯑꯁꯤꯒ ꯃꯔꯤ ꯂꯩꯅꯅ ꯃꯌꯥꯡ ꯏꯝꯐꯥꯜ ꯀꯣꯟꯆꯥꯛ ꯃꯈꯥ ꯂꯩꯀꯥꯏꯗ ꯂꯩꯕ RK ꯔꯣꯕꯦꯟ ꯀꯧꯕ ꯃꯤꯑꯣꯏ ꯑꯃꯅ ꯐꯣꯡꯗꯣꯔꯛꯄꯒꯤ ꯃꯇꯨꯡ ꯏꯟꯅꯗꯤ, ꯍꯧꯖꯤꯛ ꯏꯁꯤꯡ ꯊꯨꯝꯖꯤꯜꯂꯤꯕ ꯑꯁꯤ ꯆꯍꯤ ꯈꯨꯗꯤꯡꯒꯤ ꯑꯗꯨꯃꯛ ꯊꯨꯝꯃꯤ꯫ ꯅꯣꯡꯖꯨ ꯊꯥ ꯂꯥꯛꯄ ꯃꯇꯝꯗ ꯑꯅꯤꯔꯛ ꯑꯃꯗꯤ ꯑꯍꯨꯝꯂꯛ ꯏꯁꯤꯡ ꯊꯨꯝꯕꯒꯤ ꯑꯋꯥꯕ ꯑꯁꯤ ꯃꯤꯌꯥꯝꯅ ꯃꯥꯌꯣꯛꯅꯩ꯫ ꯏꯁꯤꯡ ꯊꯨꯝꯕꯒꯤ ꯃꯔꯝ ꯑꯁꯤ ꯏꯊꯩ ꯂꯧꯈꯣꯡꯒꯤ ꯐꯤꯕꯝ ꯐꯠꯇꯕꯗꯒꯤ ꯏꯁꯤꯡ ꯆꯦꯟꯊꯣꯛꯈꯤꯅꯕ ꯏꯔꯝ ꯅꯥꯂꯥ ꯂꯩꯇꯕꯗꯒꯤꯅꯤ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯍꯧꯖꯤꯛ ꯏꯁꯤꯡ ꯊꯨꯝꯗꯨꯅ ꯑꯋꯥꯕ ꯃꯥꯌꯣꯛꯅꯔꯤꯕ ꯏꯃꯨꯡꯁꯤꯡ ꯑꯁꯤꯒꯤꯗꯃꯛꯇ ꯂꯣꯀꯦꯜ MLA ꯅꯠꯇ꯭ꯔꯒ ꯃꯔꯤ ꯂꯩꯅꯕꯁꯤꯡꯅ ꯃꯤꯠꯌꯦꯡ ꯆꯪꯍꯟꯅꯤꯡꯏ꯫ ꯃꯇꯝ ꯀꯨꯏꯅ ꯏꯁꯤꯡ ꯊꯨꯝꯖꯤꯟꯗꯨꯅ ꯂꯩꯕ ꯇꯥꯔꯕꯗꯤ ꯂꯩꯐꯝ ꯆꯥꯐꯝ ꯂꯩꯇꯕꯒꯤ ꯑꯋꯥꯕ ꯃꯥꯌꯣꯛꯅꯕꯗ ꯅꯠꯇꯅ ꯃꯤꯑꯣꯏ ꯀꯌꯥ ꯑꯅꯥ ꯑꯌꯦꯛ ꯌꯥꯎꯔꯛꯇꯨꯅ ꯈꯨꯗꯣꯡꯆꯥꯗꯕ ꯀꯌꯥ ꯃꯥꯌꯣꯛꯅꯔꯛꯀꯅꯤ꯫ ꯍꯧꯖꯤꯛ ꯏꯁꯤꯡ ꯊꯨꯝꯖꯤꯟꯕꯅ ꯃꯔꯝ ꯑꯣꯏꯔꯒ ꯃꯤꯑꯣꯏꯕꯅ ꯅꯣꯡꯃꯗ ꯍꯤꯡꯕꯗ ꯆꯪꯒꯗꯕ ꯆꯤꯟꯖꯥꯛꯀꯤ ꯄꯣꯠꯂꯝꯁꯤꯡ ꯂꯧꯊꯣꯛ ꯂꯧꯁꯤꯟ ꯇꯧꯕꯗꯁꯨ ꯌꯥꯝꯅ ꯆꯥꯎꯅ ꯈꯨꯗꯣꯡꯆꯥꯗꯕ ꯃꯥꯌꯣꯛꯅꯔꯦ꯫ ꯃꯗꯨꯅ ꯂꯩꯉꯥꯛꯀꯤ ꯃꯔꯤ ꯂꯩꯅꯕ ꯑꯣꯊꯣꯔꯤꯇꯤꯁꯤꯡꯒꯤ ꯃꯤꯠꯌꯦꯡ ꯑꯊꯨꯕ ꯃꯇꯝꯗ ꯆꯪꯕꯤꯌꯨ ꯍꯥꯏꯈꯤ꯫ ꯁꯤꯃꯥ ꯁꯥꯍꯅꯤ ꯃꯍꯥꯛꯀꯤ ꯃꯄꯨꯔꯣꯏꯕꯅ ꯍꯥꯠꯄ ꯑꯣꯏꯔꯝꯂꯦ꯫ ꯊꯥ ꯑꯁꯤꯒꯤ 21 ꯑꯃꯗꯤ 22ꯒꯤ ꯂꯣꯟꯅꯕ ꯑꯍꯤꯡꯗ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠ ꯄꯨꯂꯤꯁ ꯁ꯭ꯇꯦꯁꯟꯅ ꯀꯣꯟꯕ ꯀꯩꯈꯨ ꯃꯨꯁꯂꯤꯝ ꯃꯅꯤꯡ ꯂꯩꯀꯥꯏꯗ ꯃꯆꯥꯅꯨꯄꯤ ꯑꯅꯤ ꯂꯩꯔꯕꯤ, ꯃꯁꯥꯒꯤ ꯆꯍꯤ 47 ꯔꯣꯝ ꯁꯨꯔꯕꯤ ꯁꯤꯃꯥ ꯁꯥꯍꯅꯤ ꯀꯧꯕꯤ ꯃꯧ ꯑꯃ ꯃꯁꯥꯒꯤ ꯐꯃꯨꯡꯗ ꯃꯉꯛꯁꯝꯗ ꯊꯥꯡꯅ ꯂꯦꯟꯗꯨꯅ ꯍꯥꯠꯂꯝꯈꯤꯕ ꯑꯗꯨ ꯃꯍꯥꯛꯀꯤ ꯃꯄꯨꯔꯣꯏꯕ MD ꯃꯖꯤꯕꯨꯔ ꯔꯦꯍꯃꯟꯅ ꯆꯠꯊꯕ ꯑꯣꯏꯔꯝꯂꯦ ꯍꯥꯏꯔꯤ꯫ ꯊꯧꯗꯣꯛ ꯑꯗꯨꯒ ꯃꯔꯤ ꯂꯩꯅꯅ MD ꯃꯖꯤꯕꯨꯔ ꯔꯦꯍꯃꯟ ꯊꯥ ꯑꯁꯤꯒꯤ 22ꯗ ꯄꯣꯔꯣꯝꯄꯥꯠ ꯄꯨꯂꯤꯁꯅ ꯐꯥꯔꯕ ꯃꯇꯨꯡ ꯉꯔꯥꯡ ꯗ꯭ꯌꯨꯇꯤ ꯃꯦꯖꯤꯁꯇ꯭ꯔꯦꯠ ꯏꯝꯐꯥꯜ ꯏꯁꯀꯤ ꯃꯃꯥꯡꯗ ꯄꯨꯊꯣꯛꯂꯕ ꯃꯇꯨꯡ ꯅꯨꯃꯤꯠ 10ꯅꯤꯒꯤ ꯄꯨꯂꯤꯁ ꯀꯁꯇꯗꯤꯗ ꯔꯤꯃꯥꯟ ꯄꯤꯈ꯭ꯔꯦ ꯍꯥꯏꯔꯤ꯫ ꯄꯨꯂꯤꯁꯅ ꯊꯤꯖꯤꯟꯕꯒꯤ ꯊꯕꯛ ꯆꯠꯊꯕꯗ ꯁꯤꯃꯥ ꯁꯥꯍꯅꯤꯕꯨ ꯃꯉꯛꯁꯝꯗ ꯊꯥꯡꯅ ꯂꯦꯟꯈꯤꯕ ꯑꯗꯨꯗ ꯁꯤꯖꯤꯟꯅꯕ ꯉꯥ ꯁꯦꯝꯕꯗ ꯁꯤꯖꯤꯟꯅꯕ ꯑꯊꯧꯕ ꯊꯥꯡ ꯑꯃꯁꯨ ꯌꯨꯝ ꯑꯗꯨꯒꯤ ꯆꯥꯛꯈꯨꯝꯗꯒꯤ ꯐꯪꯕ ꯉꯝꯈ꯭ꯔꯦ꯫ ꯊꯥꯡ ꯑꯗꯨ MD ꯃꯖꯤꯕꯨꯔ ꯔꯦꯍꯃꯟꯅ ꯂꯩꯐꯝ ꯇꯥꯛꯊꯣꯔꯛꯄꯗꯒꯤ ꯐꯪꯕ ꯉꯝꯈꯤꯕꯅꯤ ꯍꯥꯏꯔꯤ꯫ ꯂꯩꯈꯤꯗ꯭ꯔꯕꯤ ꯁꯤꯃꯥ ꯁꯥꯍꯅꯤ ꯑꯪꯒꯜꯋꯥꯗꯤ ꯋꯥꯔꯀꯔ ꯑꯣꯏꯗꯨꯅ ꯏꯆꯝ ꯆꯝꯅ ꯂꯩꯖꯕꯤ ꯅꯨꯄꯤꯅꯤ꯫ ꯃꯍꯥꯛꯀꯤ ꯆꯍꯤ 14 ꯑꯃꯗꯤ 12 ꯁꯨꯔꯕꯤ ꯃꯆꯥꯅꯨꯄꯤ ꯑꯅꯤ ꯂꯩꯔꯤꯕꯅꯤ꯫ ꯃꯍꯥꯛ ꯊꯧꯗꯣꯛ ꯊꯣꯛꯈꯤꯕ ꯅꯨꯃꯤꯠ ꯑꯗꯨꯗ ꯃꯄꯨꯔꯣꯏꯕꯒ ꯐꯃꯨꯡ ꯑꯃꯠꯇꯗ ꯇꯨꯃꯤꯟꯅꯗꯨꯅ ꯂꯩꯔꯤꯉꯩ ꯃꯄꯨꯔꯣꯏꯕꯅ ꯍꯨꯔꯥꯟꯕ ꯆꯪꯂꯦ ꯍꯥꯏꯅ ꯂꯥꯎꯔꯛꯄꯗꯒꯤ ꯊꯪꯅꯕꯗ ꯂꯩꯕ ꯃꯤꯑꯣꯏꯁꯤꯡ ꯇꯥꯟꯅꯔꯛꯄꯗꯒꯤ ꯆꯦꯟꯁꯤꯟꯗꯨꯅ ꯁꯣꯛꯂꯕꯤ ꯁꯤꯃꯥ ꯁꯥꯍꯅꯤꯕꯨ ꯈꯨꯗꯛꯇ ꯃꯅꯥꯛ ꯅꯛꯄ ꯍꯣꯁꯄꯤꯇꯥꯜꯗ ꯄꯨꯈꯠꯅꯕ ꯍꯣꯠꯅꯈꯤ꯫ ꯑꯗꯨꯕꯨ ꯍꯣꯁꯄꯤꯇꯥꯜ ꯌꯧꯕ ꯉꯝꯗꯅ ꯂꯝꯕꯤꯗ ꯂꯩꯈꯤꯗꯕꯅꯤ꯫ ꯃꯤꯁꯤ ꯑꯗꯨꯒꯤ ꯃꯥꯌꯣꯛꯇ ꯁꯤꯃꯥ ꯁꯥꯍꯅꯤꯒꯤ ꯃꯄꯥꯝ ꯈꯦꯔꯒꯥꯎꯒꯤ ꯃꯤꯌꯥꯝꯅ ꯋꯥꯀꯠ ꯃꯤꯐꯝ ꯆꯠꯊꯈꯤꯕꯒ ꯂꯣꯏꯅꯅ ꯃꯤꯍꯥꯠꯄ ꯐꯥꯅꯕ ꯗꯥꯕꯤ ꯇꯧꯔꯤꯕꯅꯤ꯫ USꯀꯤ ꯄ꯭ꯔꯁꯤꯗꯦꯟꯠꯅ ꯄꯨꯈꯠꯂꯛꯈꯤꯕ ꯁꯤꯖꯐꯥꯌꯔ ꯏꯖꯔꯦꯜ ꯑꯃꯁꯨꯡ ꯏꯔꯥꯟ ꯑꯅꯤꯅ ꯌꯥꯈ꯭ꯔꯦ꯫ ꯏꯔꯥꯟ ꯑꯃꯁꯨꯡ ꯏꯖꯔꯦꯜ ꯂꯩꯕꯥꯛ ꯑꯅꯤꯒꯤ ꯃꯔꯛꯇ ꯍꯧꯖꯤꯛ ꯁꯣꯛꯅꯔꯤꯕ ꯂꯥꯟ ꯑꯁꯤ ꯍꯦꯟꯅ ꯄꯥꯛꯊꯣꯛ ꯆꯥꯎꯊꯣꯔꯛꯇꯅꯕ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯄꯨꯈꯠꯂꯛꯈꯤꯕ ꯁꯤꯖꯐꯥꯌꯔꯒꯤ ꯋꯥꯐꯝ ꯂꯥꯟ ꯁꯣꯛꯅꯔꯤꯕ ꯂꯩꯕꯥꯛ ꯑꯅꯤꯅ ꯑꯌꯥꯕ ꯄꯤꯈ꯭ꯔꯦ꯫ ꯑꯗꯨꯕꯨ ꯁꯤꯖꯐꯥꯌꯔ ꯑꯁꯤ ꯍꯧꯗ꯭ꯔꯤꯉꯩꯒꯤ ꯃꯃꯥꯡ ꯉꯁꯤ ꯑꯌꯨꯛ ꯑꯉꯟꯕ ꯄꯨꯡ 3 ꯔꯣꯝ ꯇꯥꯕꯗ ꯏꯖꯔꯦꯜꯒꯤ ꯃꯥꯏꯀꯩꯗꯒꯤ ꯏꯔꯥꯟꯗ ꯑꯀꯟꯕ ꯃꯑꯣꯡꯗ ꯑꯦꯌꯔ ꯁ꯭ꯇ꯭ꯔꯥꯏꯛ ꯆꯠꯊꯈꯤ꯫ ꯏꯔꯥꯟꯅꯁꯨ ꯏꯖꯔꯦꯜꯗ ꯃꯤꯁꯥꯏꯜ ꯑꯦꯇꯦꯛ ꯆꯠꯊꯈꯤ꯫ ꯑꯦꯖꯦꯟꯁꯤꯒꯤ ꯄꯥꯎꯅ ꯍꯥꯏꯔꯤꯕꯅ USꯅ ꯏꯔꯥꯟꯒꯤ ꯅ꯭ꯌꯨꯀ꯭ꯂꯤꯌꯔ ꯁꯥꯏꯠ ꯑꯍꯨꯝꯗ B-2 stealth bomber ꯁꯤꯖꯤꯟꯅꯗꯨꯅ ꯑꯀꯟꯕ ꯑꯦꯇꯦꯛ ꯆꯠꯊꯈꯤꯕ ꯑꯗꯨꯒꯤ ꯄꯥꯎꯈꯨꯝ ꯑꯣꯏꯅ ꯏꯔꯥꯟꯅ ꯀꯇꯥꯔꯗ ꯂꯩꯕ US military ꯕꯦꯁꯇ ꯃꯤꯁꯥꯏꯜ 12 ꯀꯥꯞꯁꯤꯟꯗꯨꯅ ꯑꯦꯇꯦꯛ ꯆꯠꯊꯈꯤ꯫ ꯑꯗꯨꯕꯨ ꯃꯤꯁꯥꯏꯜ 11ꯗꯤ USꯅ ꯏꯟꯇꯔꯁꯦꯞ ꯇꯧꯕ ꯉꯝꯈꯤ꯫ ꯃꯔꯛꯁꯤꯗ USꯀꯤ ꯄ꯭ꯔꯁꯤꯗꯦꯟꯠ ꯗꯣꯅꯥꯜꯗ ꯇ꯭ꯔꯝꯞꯀꯤ ꯃꯥꯏꯀꯩꯗꯒꯤ ꯅꯨꯃꯤꯠ 12ꯅꯤ ꯁꯨꯔꯕ ꯏꯖꯔꯦꯜ ꯑꯃꯁꯨꯡ ꯏꯔꯥꯟꯒꯤ ꯋꯥꯔ ꯑꯁꯤ ꯍꯦꯟꯅ ꯄꯥꯛꯊꯣꯛ ꯆꯥꯎꯊꯣꯛꯇꯅꯕ ꯄꯨꯈꯠꯂꯛꯈꯤꯕ ꯁꯤꯖꯐꯥꯌꯔꯒꯤ ꯋꯥꯐꯝ ꯏꯔꯥꯟ ꯑꯃꯁꯨꯡ ꯏꯖꯔꯦꯜ ꯂꯩꯕꯥꯛ ꯑꯅꯤꯅ ꯌꯥꯗꯨꯅ ꯁꯤꯖꯐꯥꯌꯔ ꯆꯠꯅꯕ ꯍꯧꯈ꯭ꯔꯦ꯫ ꯍꯤꯔꯝ ꯑꯁꯤꯒ ꯃꯔꯤ ꯂꯩꯅꯅ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯍꯥꯏꯈꯤꯕꯗ US president Donald ꯇ꯭ꯔꯝꯞꯀ ꯈꯨꯠꯁꯝꯅꯗꯨꯅ ꯕꯥꯏꯂꯦꯇꯔꯦꯜ ꯁꯤꯖꯐꯥꯌꯔ ꯆꯠꯊꯈꯤꯕ ꯑꯁꯤ ꯑꯐꯕ ꯈꯣꯡꯊꯥꯡꯅꯤ꯫ ꯍꯤꯔꯝ ꯑꯁꯤꯒꯤ ꯃꯇꯥꯡꯗ ꯃꯍꯥꯛꯅ ꯉꯔꯥꯡ ꯅꯨꯃꯤꯗꯥꯡ ꯏꯖꯔꯦꯜꯒꯤ ꯁꯦꯀ꯭ꯌꯨꯔꯤꯇꯤ ꯀꯦꯕꯤꯅꯦꯠꯇ ꯆꯞ ꯆꯥꯕ ꯔꯤꯄꯣꯔꯠ ꯑꯃꯁꯨ ꯊꯝꯈꯤ꯫ ꯅꯨꯃꯤꯠ 12ꯅꯤ ꯏꯖꯔꯦꯜꯅ ꯏꯔꯥꯟꯒꯤ ꯃꯊꯛꯇ ꯆꯠꯊꯈꯤꯕ ꯑꯣꯄꯔꯦꯁꯟ ꯑꯗꯨꯒꯤ ꯄꯥꯟꯗꯝ ꯑꯗꯨ ꯐꯪꯕ ꯉꯝꯂꯦ ꯍꯥꯏꯅ ꯁꯦꯀ꯭ꯌꯨꯔꯤꯇꯤ ꯀꯦꯕꯤꯅꯦꯠꯇ ꯊꯝꯈꯤ꯫ ꯑꯗꯨꯕꯨ ꯀꯔꯤꯒꯨꯝꯕ ꯏꯔꯥꯟꯅ ꯁꯤꯖꯐꯥꯌꯔꯒꯤ ꯆꯠꯅ ꯀꯥꯡꯂꯣꯟ ꯈꯣꯡꯒꯥꯎꯅꯔꯕꯗꯤ ꯃꯗꯨꯒꯤ ꯆꯞ ꯆꯥꯕ ꯄꯥꯎꯈꯨꯝ ꯄꯤꯒꯅꯤ ꯍꯥꯏꯅꯁꯨ ꯐꯣꯡꯗꯣꯛꯈꯤ꯫